ꯊꯥ ꯏꯕꯦꯝꯃ ꯃꯅꯥꯛꯇ ꯆꯦꯟꯁꯤꯟꯗꯨꯅ ꯇꯞꯅ, "ꯀꯩꯗꯧꯔꯦ ꯏꯕꯦꯝꯃ? ꯑꯩꯅ ꯀꯣꯏꯊꯤ ꯊꯤꯔꯨꯔꯤ, ꯑꯗꯨꯒ ꯅꯪꯅ ꯀꯧꯕꯒ ꯈꯨꯝꯗꯪꯈꯩ ꯇꯨꯃꯤꯟꯅ ꯂꯩꯔꯝꯃꯤꯁꯤꯕꯣ?" ꯃꯥꯙꯕꯤ ꯃꯃꯥꯏ ꯂꯩꯊꯣꯔꯛꯇꯨꯅ ꯁꯥꯎꯔꯪꯅꯕ ꯋꯥꯉꯥꯡꯗ, "ꯑꯩ ꯖꯒꯣꯏ ꯇꯝꯒꯦ ꯏꯃꯥ, ꯑꯩ ꯖꯒꯣꯏ ꯇꯝꯒꯦ ꯍꯥꯏꯁꯤꯅꯤꯀꯣ꯫" "ꯍꯩ ꯍꯩ, ꯑꯩꯅ ꯀꯌꯥꯔꯛꯅꯣ ꯃꯗꯨ ꯌꯥꯗꯦꯅ ꯍꯥꯏꯈꯤꯕꯗꯣ? ꯌꯦꯡꯉꯨ ꯇꯨ, ꯂꯥꯛꯃꯤꯟꯅꯔꯤꯕ ꯏꯕꯨꯡꯉꯣꯁꯦ ꯁꯤꯗ ꯂꯥꯏꯔꯤꯛ ꯑꯣꯏꯅ ꯇꯥꯛꯍꯜꯂꯨ꯫ ꯀꯩ ꯀꯥꯟꯅꯗꯕꯗ꯫ ꯇꯥꯗ, ꯂꯦꯡꯊꯣꯛꯂꯁꯤ꯫ ꯏꯕꯨꯡꯉꯣ ꯅꯆꯟꯁꯦ ꯂꯥꯏꯔꯤꯛ ꯈꯔ ꯁꯣꯟꯕꯅꯤ꯫ ꯏꯕꯨꯡꯉꯣꯅ ꯍꯌꯦꯡꯗꯒꯤ ꯈꯔ ꯌꯦꯡꯁꯤꯟꯕꯤꯕ ꯇꯥꯔꯦ꯫" "ꯐꯅꯤ ꯑꯣꯖꯥ, ꯑꯗꯨꯗ꯫" "ꯀꯩꯁꯨꯝꯇ ꯀꯥꯏꯗꯦ꯫ ꯅꯪ ꯂꯤꯇꯔꯦꯆꯔ ꯑꯣꯖꯥꯅꯤ ꯍꯥꯏꯕ ꯑꯩ ꯈꯪꯖꯩ꯫ ꯂꯩꯃꯤꯟꯅꯕꯁꯤꯗ ꯈꯔ ꯇꯥꯊꯣꯛ ꯇꯥꯁꯤꯟ ꯇꯧꯃꯤꯟꯅꯕ ꯍꯥꯏꯗꯨꯅꯤ꯫" ꯃꯪꯒꯤ ꯃꯁꯥꯗ ꯏꯆꯤꯡ ꯆꯤꯡꯅꯩ, ꯀꯔꯤꯅꯣꯃꯗꯤ ꯂꯩꯔꯦ ꯈꯟꯖꯩ꯫ "ꯏꯕꯨꯡꯉꯣ, ꯊꯦꯡꯗ꯭ꯔꯤꯀꯥꯟꯁꯤꯗ ꯆꯠꯂꯁꯤꯔꯥ? ꯑꯩꯗꯤ ꯆꯥꯛꯁꯨ ꯆꯥꯗ꯭ꯔꯤ꯫" "ꯏꯍꯦ, ꯀꯥꯎꯏꯅꯦ ꯈꯨꯔꯥ, ꯆꯥꯛ ꯆꯥꯗ꯭ꯔꯤꯀꯣ꯫ ꯑꯣꯖꯥ ꯑꯉꯥꯡꯁꯨ ꯂꯩꯔꯕꯅꯤꯅ ꯑꯩꯈꯣꯏ ꯑꯃꯨꯛ ꯊꯣꯛꯈ꯭ꯔꯒꯦ꯫ ꯑꯣꯖꯥꯅ ꯍꯥꯏꯕ ꯋꯥꯐꯝꯗꯨ ꯑꯩ ꯌꯥꯖꯔꯦ꯫" ꯑꯁꯨꯝꯅ ꯃꯣꯏ ꯊꯣꯛꯅꯈ꯭ꯔꯕ ꯇꯨꯡꯗ ꯊꯥ ꯏꯕꯦꯝꯃ, "ꯀꯔꯤꯅꯣ ꯑꯃꯨꯛ ꯖꯒꯣꯏ ꯀꯥꯏꯅ ꯇꯧꯈꯠꯂꯛꯏꯁꯤꯕꯣ? ꯃꯤ ꯃꯌꯥꯝ ꯂꯩꯔꯝꯕꯩ ꯐꯕꯅꯤ, ꯅꯠꯇ꯭ꯔꯗꯤ ꯏꯕꯦꯝꯃ ꯅꯪꯀꯣ꯫" ꯃꯥꯙꯕꯤ ꯍꯧꯖꯤꯛꯐꯥꯎ ꯁꯥꯎꯕ ꯐꯠꯇ꯭ꯔꯤ꯫ "ꯑꯗꯨ ꯑꯗꯥ ꯈꯪꯗꯦ꯫ ꯑꯩ ꯖꯒꯣꯏ ꯇꯝꯅꯤ ꯏꯃꯥ꯫ ꯇꯝꯅꯤ ꯍꯥꯏꯔꯗꯤ ꯇꯝꯅꯤ ꯍꯥꯏꯔꯤꯁꯤꯅꯤ꯫" "ꯃꯗꯨ ꯌꯥꯗꯦꯀꯣ ꯏꯕꯦꯝꯃ꯫ ꯍꯥꯟꯅꯗꯩꯁꯨ ꯌꯥꯗ꯭ꯔꯦ ꯈꯪ ꯂꯩꯔꯦ, ꯉꯁꯤꯗ ꯑꯃꯨꯛ ꯅꯧꯍꯧꯅꯅ ꯍꯧꯗꯣꯔꯛꯂꯤꯁꯤꯕꯨ ꯅꯪꯕꯨ ꯉꯥꯎꯔꯕ꯭ꯔꯥ ꯍꯥꯏꯕꯅꯤ?" "ꯉꯥꯎꯔꯦ꯫ ꯑꯩ ꯉꯥꯎꯔꯦ꯫ ꯍꯥꯟꯅꯒꯤ ꯋꯥ ꯑꯩ ꯈꯪꯗꯦ꯫ ꯑꯩ ꯖꯒꯣꯏ ꯇꯝꯅꯤ꯫ ꯋꯥꯁꯤꯗ ꯂꯣꯏꯔꯦ꯫" ꯁꯥꯎꯅ ꯃꯈꯥꯗ ꯀꯨꯝꯊꯈꯤ꯫ ꯊꯥ ꯏꯕꯦꯝꯃ ꯃꯆꯥꯒꯤ ꯃꯇꯧꯗꯨꯗ ꯉꯛꯅ ꯌꯦꯡꯗꯨꯅ ꯂꯩꯍꯧꯏ꯫ ꯃꯥꯙꯕꯤꯒꯤ ꯍꯥꯟꯅꯗꯒꯤ ꯈꯔ ꯍꯣꯡꯂꯦ, ꯍꯥꯟꯅꯒ ꯏꯃꯥꯟ ꯃꯥꯟꯅꯗ꯭ꯔꯦ꯫ ꯃꯊꯪꯒꯤ ꯅꯨꯃꯤꯠꯇ, "ꯑꯣꯖꯥ, ꯀꯗꯥꯏꯗ ꯂꯩꯒꯦ ꯑꯣꯖꯥ?" ꯏꯃꯨꯡꯗꯒꯤ ꯆꯥꯛ ꯆꯥꯔꯨꯕꯒꯤ ꯃꯈꯨꯠ ꯍꯥꯝꯗꯨꯅ ꯊꯣꯔꯛꯏ꯫ "ꯑꯦ, ꯃꯥꯙꯕꯤ, ꯅꯪ ꯂꯥꯛꯑꯕ꯭ꯔꯣ? ꯆꯪꯉꯣ, ꯆꯪꯉꯣ꯫ ꯑꯩ ꯁ꯭ꯀꯨꯜ ꯍꯜꯂꯛꯄꯒꯤ ꯆꯔꯥ ꯋꯥꯠꯂꯝꯕꯅꯦ꯫" ꯃꯥꯙꯕꯤ ꯏꯃꯨꯡꯗꯨꯕꯨ ꯀꯣꯏꯔꯩ ꯂꯩꯅ ꯌꯦꯡꯉꯤ꯫ ꯄꯣꯠ ꯈꯨꯗꯤꯡꯃꯛ ꯃꯐꯝ ꯆꯥꯅ ꯆꯥꯅ ꯃꯑꯣꯡ ꯇꯥꯅ ꯂꯩ꯫ ꯁ꯭ꯋꯥꯏꯗ ꯁꯣꯏꯔꯦ, ꯃꯣꯠꯂꯦ ꯍꯥꯏꯕ ꯃꯐꯝ ꯎꯗꯦ꯫ "ꯋꯥꯎ, ꯑꯣꯖꯥ, ꯑꯣꯖꯥꯒꯤ ꯈꯨꯅꯥꯟꯁꯤꯗꯤ ꯅꯨꯄꯤ ꯑꯅꯤ ꯂꯩꯕ ꯑꯩꯈꯣꯏ ꯏꯃꯨꯡꯗꯩ ꯍꯦꯟꯅ ꯅꯥꯜꯂꯦ꯫ ꯍꯌꯤꯡ ꯐꯨꯅꯥꯟ ꯊꯨꯏ ꯍꯥꯏꯗꯨꯅꯤꯅꯦ꯫" ꯆꯤꯡꯈꯩ ꯃꯈꯨꯠ ꯇꯩꯊꯣꯛ ꯇꯩꯊꯣꯛꯅ ꯍꯥꯏꯐꯦꯠ ꯅꯣꯛꯂꯒ, "ꯁꯤꯅ ꯋꯥꯈꯜꯁꯦ ꯈꯔ ꯏꯪꯉꯦꯅ ꯇꯧꯕꯅꯤꯗ꯫ ꯑꯗꯨꯒ ꯃꯣꯠꯄꯁꯦ ꯑꯩ ꯀꯌꯥ ꯄꯥꯝꯗꯦ꯫" "ꯑꯗꯨ ꯐꯔꯦꯅꯦ, ꯑꯪꯀꯒꯤ ꯑꯣꯖꯥꯒꯤ ꯃꯆꯥꯅ ꯂꯤꯇꯔꯦꯆꯔ ꯇꯥꯛꯄ ꯑꯩꯉꯣꯟꯗ ꯇꯥꯛꯎ ꯍꯥꯏꯔꯤꯁꯤꯕꯨ ꯀꯔꯤ ꯇꯥꯛꯎ ꯍꯥꯏꯅꯣ? ꯐꯝꯃꯨꯁꯦ ꯁꯤꯗ꯫" "ꯖꯒꯣꯏ꯫ ꯗꯁꯥꯅꯤꯍꯦ꯫ ꯍꯧꯖꯤꯛ ꯑꯩꯅ ꯁꯥꯎꯔꯛꯇꯅꯕ ꯖꯒꯣꯏ ꯑꯣꯏꯅ ꯇꯥꯛꯊꯅꯤꯁꯦ꯫" "ꯌꯥꯏꯌꯦ ꯑꯣꯖꯥ, ꯍꯧꯔꯁꯦ꯫" ꯆꯤꯡꯈꯩ ꯅꯨꯃꯤꯗꯥꯡꯒꯤ ꯋꯥꯔꯤꯗꯨ ꯅꯤꯡꯁꯤꯡꯂꯒ ꯈꯪꯀꯤ ꯀꯤꯔꯩ꯫ "ꯐꯥꯒꯤ ꯇꯧꯕꯅꯤꯗ, ꯀꯗꯥꯏꯗꯒꯤ ꯖꯒꯣꯏꯅꯣ? ꯉꯔꯥꯡ ꯋꯥꯔꯤ ꯑꯃ ꯇꯥꯔꯨꯕꯅꯦ, ꯅꯪꯅ ꯖꯒꯣꯏ ꯇꯝꯕꯤꯌꯣꯅ ꯍꯥꯏꯔꯛꯄꯗꯨꯅꯦ ꯑꯩꯗꯤ ꯁꯝꯒꯁꯦ ꯆꯞ ꯆꯞ ꯌꯨꯡꯉꯨꯔꯦ꯫ ꯀꯗꯥꯏ ꯀꯗꯥꯏ? ꯀꯔꯤ ꯂꯥꯏꯔꯤꯛꯅꯣ ꯄꯨꯊꯣꯔꯛꯂꯤꯗꯨꯕꯣ? ꯏꯪꯂꯤꯁꯀ ꯃꯅꯤꯄꯨꯔꯤꯒꯗꯤ ꯑꯩ ꯇꯥꯛꯀꯦ꯫" "ꯑꯝꯇ ꯉꯥꯏꯈꯣꯗ, ꯌꯥꯝ ꯐꯕ ꯁꯥꯔꯛꯈꯤꯅꯨ꯫ ꯅꯪꯅ ꯐꯅ ꯇꯥꯛꯂꯁꯨ ꯍꯩꯌꯨ ꯌꯥꯔꯣꯏ꯫ ꯑꯗꯨꯏ ꯁꯔꯨꯛ ꯋꯥꯔꯤ ꯑꯣꯏꯅ ꯂꯤꯕꯤꯌꯣ꯫ ꯋꯥꯔꯤ ꯇꯥꯒꯦꯅ ꯂꯥꯛꯂꯤꯅꯤ, ꯅꯠꯇ꯭ꯔꯒ ꯖꯒꯣꯏ?" "ꯀꯥꯔꯟꯗꯤ ꯐꯖꯅ ꯐꯨꯕꯖꯥꯠꯅꯦ ꯅꯪꯁꯨ꯫ ꯑꯁꯤꯕꯨ ꯑꯣꯖꯥꯒꯤ ꯃꯆꯥꯅꯤ꯫ ꯋꯥꯔꯤ ꯌꯥꯝ ꯂꯩ, ꯑꯣꯖꯥꯅ ꯈꯪꯉꯣꯏꯀꯣ꯫ ꯑꯗꯨ ꯉꯁꯤꯗꯤ ꯑꯍꯥꯟꯕ ꯅꯨꯃꯤꯠꯅꯤꯅ ꯋꯥꯔꯤ ꯑꯣꯏꯅ ꯇꯧꯔꯁꯦꯕ꯫ ꯑꯣꯖꯥ ꯀꯣ꯫" "ꯍꯣ, ꯑꯗꯨ ꯑꯣꯏꯔꯒꯅ ꯌꯨꯝꯗ ꯑꯣꯏꯅ ꯏꯟꯗꯣꯝꯆꯥꯒ ꯁꯥꯟꯅꯔꯨꯔꯣ, ꯑꯩ ꯀꯩꯅꯣꯝꯇ ꯌꯦꯡꯍꯧꯒꯦ꯫" "ꯒꯨꯗ, ꯑꯗꯨꯁꯨ ꯌꯥꯏ꯫" ꯁꯤ ꯍꯥꯏꯔꯒ ꯐꯨꯛ ꯂꯥꯎꯅ ꯍꯧꯒꯠꯇꯨꯅ ꯆꯠꯈꯤ꯫ ꯑꯣꯖꯥꯒ ꯏꯟꯗꯣꯝꯆꯥꯒꯗꯨ ꯑꯣꯟꯊꯣꯛ ꯋꯥꯅ ꯂꯣꯏꯅꯔꯝꯒꯅꯤ ꯇꯧꯔꯤꯁꯦ꯫ ꯃꯁꯤ ꯈꯟꯗꯨꯅ ꯃꯥꯙꯕꯤꯅ ꯆꯠꯈꯤꯕ ꯃꯥꯏꯀꯩ ꯌꯦꯡꯗꯨꯅ ꯂꯩꯍꯧꯏ꯫ ꯃꯥꯙꯕꯤ ꯌꯨꯝꯗ ꯉꯁꯥꯏ ꯑꯣꯖꯥꯒꯤ ꯌꯨꯝꯗ ꯂꯩꯍꯧꯔꯤꯕꯗꯨꯒ ꯂꯩꯔꯝꯂꯤꯕ ꯈꯦꯠꯅꯔꯤꯕ ꯑꯅꯤꯗꯨ ꯎꯕꯗ ꯏꯀꯥꯏꯕ ꯐꯥꯎꯔꯛꯇꯨꯅ ꯃꯍꯥꯛꯁꯨ ꯃꯁꯥ ꯅꯥꯟꯅꯤꯡꯕꯒꯤ ꯋꯥꯈꯜ ꯂꯥꯛꯇꯨꯅ ꯋꯥꯗꯤ ꯉꯥꯡꯗꯅ ꯏꯃꯨꯡꯗꯨ ꯇꯞꯅ ꯇꯥꯁꯤꯟ ꯂꯣꯏꯁꯤꯟꯕ ꯍꯧꯏ꯫ "ꯀꯔꯤꯅꯣ ꯅꯨꯃꯤꯠ ꯇꯥꯔꯝꯗꯥꯏꯁꯤꯗ ꯂꯥꯏ ꯑꯣꯛꯅꯔꯕꯣ ꯅꯪꯕꯣ? ꯇꯨꯏꯁꯟ ꯍꯧꯔꯅꯤꯅ ꯆꯠꯈꯤꯗꯥꯏꯅꯦ? ꯇꯥꯛꯄꯤꯔꯛꯇ꯭ꯔꯕꯣ?" "ꯇꯥꯛꯄꯤꯔꯛꯄꯗꯨꯅ ꯇꯧꯔꯤꯁꯦ ꯍꯣꯝꯋꯥꯔꯛ, ꯈꯪꯉꯕ?" "ꯆꯠꯂꯣꯗ, ꯅꯥꯇꯩ ꯄꯨꯇꯩ ꯆꯥꯗꯕ꯫ ꯅꯪꯗꯤ ꯑꯩꯈꯣꯏ ꯏꯃꯨꯡꯒꯤ ꯑꯁꯣꯏꯕ ꯇꯥꯛꯄꯤꯌꯨ ꯍꯥꯏꯔꯨꯖꯥꯠ ꯑꯣꯏꯔꯦ꯫ ꯑꯩꯁꯨꯅꯦ, ꯌꯥꯝ ꯍꯩ꯫ ꯅꯪꯅꯗ ꯃꯐꯝ ꯃꯔꯥꯡ ꯈꯪꯗꯕꯩ ꯋꯥꯅꯤ꯫" "ꯐꯥꯒꯤ ꯇꯧꯕꯅꯤꯗ ꯏꯃꯥ꯫ ꯑꯣꯖꯥꯒꯤ ꯏꯃꯨꯡꯗꯣ ꯑꯃꯨꯛꯇ ꯆꯪꯂꯒ ꯌꯦꯡꯉꯨꯆꯣ꯫ ꯑꯗꯨꯗ ꯑꯩꯁꯨ ꯁꯨꯝ꯫" "ꯁꯨꯝ ꯀꯩꯗꯧꯔꯕ? ꯌꯥꯔꯦꯁꯦ ꯇꯣꯛꯑꯣ꯫ ꯑꯩ ꯖꯒꯣꯏꯒꯤ ꯋꯥꯐꯝꯗꯨ ꯀꯃꯥꯏ ꯇꯧꯕ?" "ꯑꯃꯨꯛ ꯍꯧꯔꯛꯂꯕ? ꯑꯗꯨꯒꯤ ꯋꯥꯗꯣ ꯑꯃꯨꯛ ꯄꯜꯂꯛꯀꯅꯨ꯫ ꯅꯄꯥꯅꯁꯨ ꯌꯥꯗꯦ, ꯇꯣꯛꯑꯣ꯫" "ꯇꯣꯛꯂꯣ ꯀꯩꯗꯧꯒꯦ ꯏꯕꯦꯝꯃ ꯅꯪꯕꯣ?" "ꯇꯣꯛꯑꯦ꯫ ꯁꯨꯡꯇꯣꯛ ꯇꯣꯛꯑꯦ꯫ ꯑꯩꯉꯣꯟꯗ ꯀꯩꯝꯇ ꯍꯥꯏꯕꯤꯔꯛꯀꯅꯨ꯫ ꯇꯨꯏꯁꯟꯒ ꯑꯝꯇ ꯆꯠꯂꯣꯏꯀꯣ꯫" ꯁꯥꯎꯅ ꯃꯥꯒꯤ ꯀꯥꯗ ꯆꯪꯈꯤ꯫ ꯅꯨꯃꯤꯗꯥꯡꯒꯤ ꯃꯇꯝꯅꯤ, ꯊꯥ ꯏꯕꯦꯝꯃ ꯆꯥꯛ ꯀꯟꯅ ꯊꯣꯡꯂꯤ꯫ ꯊꯪꯅꯕ ꯀꯥꯗ ꯒ꯭ꯂꯥꯁ ꯇꯥꯈꯤꯕꯒꯤ ꯃꯈꯣꯟꯅ ꯏꯃꯨꯡꯗꯨ ꯄꯨꯝꯅꯤꯟ ꯅꯤꯜꯂꯤ꯫ "ꯏꯕꯦꯝꯃ, ꯀꯔꯤ ꯇꯧꯔꯤꯅꯣ ꯅꯪꯕꯨ? ꯀꯅꯥꯅꯣ ꯑꯝꯇ ꯌꯦꯡꯉꯨꯗ꯫" "ꯏꯃꯥ, ꯀꯩꯅꯣ, ꯀꯩꯗꯧꯔꯒꯦ ꯍꯥꯏꯁꯦ? ꯑꯁꯨꯛ ꯍꯧꯅ ꯒ꯭ꯂꯥꯁ ꯇꯥꯈꯤꯕꯒꯤ ꯃꯈꯣꯟ ꯇꯥꯔꯤꯁꯦ? ꯅꯪꯗꯤ ꯅꯅꯥꯗ ꯐꯣꯟꯗꯣ ꯍꯥꯞꯄꯅꯤꯅ ꯇꯥꯗ꯭ꯔꯕꯣ?" ꯍꯧꯗꯣꯡ ꯑꯃ ꯏꯃꯨꯡꯗ ꯂꯩꯕꯁꯨ ꯎꯗꯦ꯫ ꯉꯥꯡꯅ ꯉꯥꯡꯅ ꯊꯣꯔꯛꯇꯨꯅ ꯀꯣꯏꯌꯦꯡ ꯌꯦꯡꯉꯤ, ꯀꯣꯜꯂꯤꯛ ꯑꯃꯠꯇꯗꯤ ꯇꯣꯉꯥꯟꯅ ꯇꯥꯔꯒ ꯂꯩꯔꯝꯗꯦ꯫ "ꯀꯩꯅꯣ ꯏꯃꯥ, ꯐꯣꯟꯗꯤ ꯏꯃꯥꯅ ꯉꯁꯥꯏ ꯄꯥꯏꯍꯧꯔꯤꯗꯨꯗꯤ? ꯀꯗꯥꯏꯗ ꯀꯔꯤ ꯃꯈꯣꯟꯅꯣ? ꯏꯃꯥꯒꯤ ꯋꯥꯈꯜ ꯑꯣꯏꯔꯝꯅꯤꯗ꯫" ꯃꯁꯥꯗꯨ ꯈꯔ ꯄꯥꯈꯠꯄꯒꯨꯝ ꯇꯧꯔꯝꯃꯤ꯫ "ꯀꯩꯅꯣ ꯍꯥꯏꯁꯤꯕꯣ? ꯍꯧꯖꯤꯛ ꯑꯩꯅ ꯇꯥꯔꯤ ꯃꯈꯣꯟꯗꯨꯕꯣ?" "ꯏꯃꯥ, ꯁꯤ ꯑꯃꯨꯛꯇ ꯄꯥꯈꯠꯈꯤꯅꯨ꯫ ꯅꯍꯥꯟꯁꯨ ꯑꯩꯈꯣꯏꯅ ꯂꯥꯛꯄ ꯅꯨꯃꯤꯠꯇꯣ ꯏꯃꯥꯗꯤ ꯋꯥꯗꯅ ꯇꯨꯝꯈ꯭ꯔꯦ꯫ ꯑꯩꯁꯨ ꯇꯨꯝꯃꯒꯦꯅ ꯇꯧꯕꯗ ꯏꯅꯥꯛꯇ ꯀꯅꯥꯅꯣ ꯑꯃ ꯂꯦꯞꯄꯝꯃꯒ ꯆꯠꯈꯤꯕꯗꯨꯝ ꯇꯧꯋꯦ꯫ ꯏꯃꯥ ꯍꯧꯗꯣꯛꯄꯅꯦ꯫ ꯕꯕꯥꯅ ꯆꯩꯔꯛꯄꯗꯒꯤ ꯑꯩꯁꯨ ꯋꯥꯈꯜ ꯑꯣꯏꯔ ꯃꯥꯜꯂꯦ ꯈꯜꯂꯒ ꯑꯗꯨꯝ ꯇꯨꯝꯃꯤ꯫" "ꯍꯥ? ꯑꯁꯦꯡꯕꯔꯣ ꯍꯥꯏꯔꯤꯁꯤꯕꯣ?" "ꯈꯪꯗꯦꯍꯦ, ꯃꯤꯅ ꯐꯥꯒꯤ ꯇꯧꯔꯒ꯫" "ꯃꯤꯍꯨꯟꯒ ꯑꯥ ꯌꯧꯔꯨꯔꯦ꯫ ꯅꯄꯥꯁꯨ ꯊꯤꯔꯨꯆꯣ, ꯑꯁ꯭ꯋꯥꯏꯗ ꯂꯩꯔꯝꯒꯅꯤ꯫ ꯑꯩ ꯆꯥꯛ ꯊꯤꯔꯝꯃꯒꯦ꯫" ꯑꯁꯨꯝꯅ ꯅꯨꯃꯤꯗꯥꯡ ꯆꯥꯛ ꯇꯣꯛꯅꯔꯕ ꯀꯥꯟꯗ ꯊꯥ ꯏꯕꯦꯝꯃ ꯐꯝ ꯊꯥꯕ ꯂꯣꯏꯔꯒ ꯇꯨꯝꯅꯕ ꯇꯧꯕꯗ ꯃꯥꯙꯕꯤ ꯎꯔꯝꯗꯦ꯫ ꯍꯩꯃꯥ, ꯑꯃꯨꯛ ꯃꯊꯛꯇ ꯀꯥꯈ꯭ꯔ ꯃꯥꯅꯦ ꯇꯧꯔꯤꯁꯤꯕꯣ? ꯀꯔꯤꯕꯨ ꯂꯩꯔꯤꯅꯣ ꯈꯪꯗꯦꯃꯤ, ꯉꯁꯤꯁꯨ ꯑꯃꯨꯛ ꯀꯥꯈ꯭ꯔꯤꯁꯤꯅ꯫ ꯃꯁꯤ ꯍꯥꯏꯅ ꯃꯊꯛꯇ ꯀꯧꯔꯨꯔꯒꯦ ꯍꯥꯏꯅ ꯀꯥꯈꯠꯂꯛꯄꯗ ꯂꯩꯔꯝꯃꯤꯕ ꯃꯥꯙꯕꯤꯒꯤ ꯐꯤꯕꯝꯗꯨ ꯎꯕꯗ ꯃꯁꯥꯗꯨ ꯁ꯭ꯋꯥꯏ ꯂꯥꯎꯔꯝꯃꯤ꯫ ꯊꯥ ꯏꯕꯦꯝꯃ ꯃꯆꯥꯒꯤ ꯃꯇꯧꯗꯨ ꯎꯕꯗ, "ꯏꯕꯦꯝꯃ, ꯀꯔꯤꯅꯣ ꯅꯪꯅ ꯇꯧꯔꯤ ꯃꯇꯧꯁꯤꯕꯣ? ꯀꯗꯥꯏ ꯀꯗꯥꯏꯗꯒꯤ ꯐꯤꯔꯣꯜꯅꯣ ꯍꯥꯏꯕ ꯅꯪꯅ ꯁꯦꯠꯂꯤ ꯃꯌꯥꯝꯁꯤꯕꯣ?" ꯃꯥꯙꯕꯤ ꯃꯃꯥꯅ ꯉꯥꯡꯕ ꯇꯥꯗꯦ, ꯃꯥꯏꯕꯤꯅ ꯁꯦꯠꯄ ꯐꯤꯔꯣꯜꯁꯤꯡꯗꯨ ꯁꯦꯠꯂꯒ ꯃꯈꯥꯗ ꯀꯟꯅ ꯆꯦꯟꯊꯈꯤ꯫ "ꯉꯥꯏꯈꯣ ꯍꯥꯏꯕꯅꯦ, ꯀꯗꯥꯏꯗꯅꯣ ꯅꯪꯅ ꯆꯦꯜꯂꯤꯗꯨꯕꯣ? ꯃꯣꯏꯕꯥ, ꯑꯉꯥꯡꯁꯤ ꯑꯃꯨꯛꯇ ꯇꯥꯟꯅꯕꯤꯌꯣ!" ꯍꯥꯏꯅ ꯂꯥꯎ ꯂꯥꯎꯗꯨꯅ ꯃꯥꯁꯨ ꯀꯨꯝꯊꯗꯨꯅ ꯇꯥꯟꯅꯔꯛꯏ꯫ ꯌꯣꯏ ꯃꯌꯥꯏꯁꯨ ꯈꯪꯕꯣꯏ ꯂꯥꯛꯄꯣꯏ꯫ "ꯍꯩ, ꯀꯩꯗꯧꯔꯦ ꯍꯥꯏꯕꯅꯣ? ꯀꯅꯥꯅꯣ ꯇꯥꯅꯧ ꯍꯥꯏꯕꯣ?" "ꯅꯆꯥꯅꯨꯄꯤꯅꯦ, ꯅꯆꯥꯅꯨꯄꯤ!" ꯃꯣꯏꯅꯤꯃꯛ ꯃꯄꯥꯟꯂꯣꯝꯗ ꯆꯦꯟꯊꯣꯔꯛꯄꯗ ꯃꯥꯙꯕꯤꯗꯤ ꯁꯨꯃꯥꯡꯗ ꯖꯒꯣꯏ ꯁꯥꯔꯒ ꯂꯩꯔꯝꯃꯤ꯫ ꯌꯣꯏ ꯃꯌꯥꯏ ꯁꯥꯎꯃꯟꯈꯤꯗꯨꯅ ꯏꯃꯨꯡꯗꯒꯤ ꯂꯤꯆꯩ ꯑꯃ ꯂꯧꯔꯨꯔꯒ ꯑꯃꯨꯛ ꯊꯨꯅ ꯊꯣꯔꯛꯏ꯫ "ꯀꯩꯅꯣ ꯅꯪ ꯇꯧꯏꯁꯦ? ꯍꯥ? ꯑꯩꯅ ꯁꯤ ꯌꯥꯗꯦ ꯍꯥꯏꯕ ꯅꯠꯇ꯭ꯔꯣ?" ꯃꯀ꯭ꯂꯥꯞꯇ ꯑꯍꯨꯝꯂꯛ ꯃꯔꯤꯔꯛ ꯆꯩꯅ ꯀꯜꯂꯤ, ꯑꯗꯨꯕꯨ ꯍꯣꯏꯅꯤ ꯃꯥꯏꯅꯤ ꯍꯥꯏꯗꯅ ꯑꯗꯨꯃꯛ ꯃꯥꯒꯤ ꯁꯥꯐꯝ ꯊꯣꯛꯄ ꯁꯥꯔꯒ ꯂꯩ꯫ ꯊꯥ ꯏꯕꯦꯝꯃꯅ ꯈꯥꯝꯗꯣꯛꯆꯩ꯫ "ꯃꯃꯥ, ꯉꯁꯤ ꯑꯩ ꯈꯨꯠꯇ ꯂꯣꯏꯁꯤꯟꯗ꯭ꯔꯤꯉꯩꯗ ꯑꯝꯇ ꯈꯥꯝꯃꯣ꯫" ꯊꯥ ꯏꯕꯦꯝꯃ ꯀꯞꯅ ꯀꯞꯅ, "ꯃꯣꯏꯕ, ꯑꯃꯨꯛꯇ ꯇꯞꯊꯕꯤꯈꯣ, ꯀꯩꯗꯧꯔꯒꯦ? ꯃꯥꯒꯤꯁꯦ ꯃꯥꯅ ꯇꯧꯅꯤꯡꯅ ꯇꯧꯕ ꯃꯥꯟꯗꯦ ꯍꯥꯏꯕ꯫" ꯌꯣꯏ ꯃꯌꯥꯏ ꯑꯁꯥꯎꯕ ꯐꯥꯊꯩ, ꯀꯣꯟꯅ ꯑꯃꯨꯛ ꯅꯤꯡꯉꯝꯂꯛꯇꯦ꯫ "ꯏꯕꯦꯝꯃ, ꯏꯆꯥꯕꯨ ꯀꯩꯗꯧꯔꯒꯦ? ꯏꯄꯥꯗ ꯍꯥꯏꯌꯣ, ꯅꯪꯕꯨ ꯀꯩꯗꯧꯔꯒꯦ ꯍꯥꯏꯕ?" "ꯏꯕꯦꯝꯃ, ꯅꯄꯥꯅ ꯀꯧꯔꯤꯁꯤꯕꯨ ꯅꯪ ꯇꯁꯦꯡꯅ ꯇꯥꯗ꯭ꯔꯕꯣ?" ꯃꯁꯥ ꯅꯣꯝꯗꯨꯅ ꯀꯞꯅ ꯀꯞꯅ ꯍꯪꯖꯩ, ꯑꯗꯨꯕꯨ ꯄꯥꯎꯈꯨꯝ ꯑꯃꯠꯇ ꯄꯤꯔꯛꯇꯦ꯫ ꯌꯣꯏ ꯃꯌꯥꯏꯁꯨ ꯅꯤꯡꯉꯝꯂꯛꯇ꯭ꯔꯦ꯫ "ꯏꯄꯥꯒꯤ ꯏꯕꯦꯝꯃ, ꯅꯪꯕꯨ ꯒ꯭ꯌꯥꯟ ꯑꯃꯨꯛꯇꯗꯤ ꯂꯥꯛꯎ, ꯀꯩꯗꯧꯒꯦ? ꯁꯦ, ꯕꯕꯥ ꯁꯣꯏꯈ꯭ꯔꯕꯁꯦ꯫" ꯉꯥꯏꯍꯥꯛ ꯂꯩꯔꯒ ꯃꯥꯙꯕꯤ ꯂꯩꯃꯥꯏꯗ ꯍꯥꯏꯊꯔꯛꯏ꯫ ꯊꯥ ꯏꯕꯦꯝꯃꯅ ꯄꯥꯈꯠꯅ, "ꯃꯣꯏꯕꯥ, ꯏꯃꯨꯡꯗ ꯑꯝꯇ ꯄꯨꯁꯟꯁꯦ, ꯏꯆꯥꯁꯦ ꯀꯩꯅꯣꯝ ꯇꯧꯈ꯭ꯔꯦ꯫" ꯉꯥꯏꯍꯥꯛꯀꯤ ꯃꯇꯨꯡꯗ, "ꯃꯃꯥ, ꯀꯔꯤ ꯇꯧꯁꯤꯒꯦ ꯍꯧꯖꯤꯛ?" "ꯇꯥꯗ ꯃꯪꯒꯤꯗ ꯍꯪꯂꯒ ꯁ꯭ꯋꯥꯏꯗ ꯂꯥꯏ ꯇꯤꯟꯒꯤ ꯑꯈꯪꯕ ꯃꯥꯏꯕ ꯑꯃ ꯀꯧꯔꯒ ꯌꯦꯡꯕꯅ ꯆꯨꯝꯂꯣꯏꯗ꯭ꯔꯥ?" "ꯍꯣꯏ, ꯑꯗꯨꯝ ꯇꯧꯔꯁꯤ꯫ ꯑꯗꯨꯒ ꯃꯊꯛꯀꯤ ꯀꯥꯁꯦ ꯁꯣ ꯂꯣꯟꯁꯤꯜꯂꯒ ꯊꯝꯃꯁꯤ꯫ ꯃꯣꯏꯅ ꯍꯥꯟꯅ ꯍꯥꯏꯔꯛꯄꯗꯨꯒ ꯈꯔ ꯈꯦꯠꯅꯔꯛꯄꯁꯤꯗꯤ ꯊꯋꯥꯏ ꯈꯔꯗꯤ ꯅꯨꯡꯉꯥꯏꯇꯦ꯫" "ꯍꯣꯏꯅꯦ, ꯊꯣꯏꯗꯣꯛꯅ ꯑꯀꯤ ꯑꯈꯪ ꯄꯣꯛꯍꯟꯕ ꯀꯔꯤꯁꯨ ꯂꯩꯇꯦꯅ ꯍꯥꯏꯈꯤꯕꯅꯤꯀꯣ꯫" "ꯀꯤꯕꯩ ꯋꯥ ꯇꯣꯛꯈ꯭ꯔꯣꯅꯦ꯫ ꯏꯆꯥꯗ ꯇꯧꯔꯤꯕꯁꯤ ꯅꯨꯡꯉꯥꯏꯔꯤꯕ꯭ꯔꯥ?" "ꯆꯨꯝꯃꯦ, ꯆꯨꯝꯃꯦ꯫ ꯑꯗꯨ ꯉꯥꯏꯈꯣ ꯃꯣꯏꯕꯥ, ꯏꯆꯥ ꯂꯩꯁꯥꯕꯤꯅꯤ, ꯃꯤꯅ ꯑꯃꯨꯛ ꯄꯥꯎꯊꯣꯛꯄꯤꯔꯗꯤ ꯅꯨꯡꯉꯥꯏꯇꯦ꯫ ꯅꯨꯃꯤꯠ ꯈꯔꯅꯤ ꯌꯦꯡꯈꯤꯁꯤꯔꯥ?" "ꯍꯣꯏ, ꯍꯣꯏ, ꯑꯩ ꯇꯥ ꯃꯪꯒꯤꯗ ꯀꯅꯥ ꯂꯩꯒꯦꯗꯣ ꯑꯝꯇ ꯍꯪꯉꯨꯈꯤꯒꯦ꯫" ꯑꯁꯨꯝꯅ ꯅꯨꯃꯤꯠꯇꯨ ꯍꯧꯈ꯭ꯔꯦ꯫ ꯅꯣꯡꯉꯥꯜꯂꯒ ꯆꯤꯡꯈꯩ ꯄꯥꯎ ꯇꯥꯗꯕꯅꯤꯅ ꯁ꯭ꯀꯨꯜ ꯍꯦꯛ ꯍꯜꯂꯛꯄꯒ ꯆꯔꯥ ꯊꯨꯅ ꯋꯥꯟꯊꯣꯛꯇꯨꯅ ꯃꯥꯙꯕꯤꯕꯨ ꯉꯥꯏꯔꯒ ꯂꯩ꯫ ꯊꯦꯡꯖꯤꯜꯂꯛꯄꯗꯨꯗ ꯀꯔꯤ ꯇꯧꯔꯕꯖꯥꯠꯅꯣ, ꯊꯕꯛ ꯆꯤꯜꯂꯕꯖꯥꯠꯂꯥ ꯈꯟꯗꯨꯅ ꯉꯥꯏꯍꯥꯛ ꯑꯃꯨꯛ ꯉꯥꯏꯔꯝꯃꯤ꯫ ꯂꯥꯛꯃꯟꯗꯕꯗꯨꯗ ꯅꯨꯃꯤꯗꯥꯡꯒꯤ ꯆꯥꯛ ꯇꯣꯛꯂꯒ ꯉꯥꯏꯍꯥꯛ ꯀꯣꯏꯔꯨꯕ ꯍꯥꯏꯗꯨꯅꯤ ꯍꯥꯏꯅ ꯂꯩꯔꯦ꯫ ꯆꯤꯡꯈꯩ ꯆꯠꯀꯦ ꯍꯥꯏꯅ ꯊꯣꯡ ꯂꯣꯟꯁꯤꯜꯂꯝꯃꯒ ꯍꯦꯛ ꯊꯣꯔꯛꯄꯒ ꯌꯥꯝꯅ ꯅꯨꯡꯁꯤꯕ ꯈꯣꯟꯖꯦꯜꯗ, "ꯂꯥꯏꯅ ꯋꯥꯠꯂꯦ ꯃꯤꯗ ꯍꯪ, ꯃꯤꯅ ꯋꯥꯠꯂꯦ ꯂꯥꯏꯗ ꯍꯪ꯫ ꯍꯥꯏꯅ ꯏꯁꯩ ꯉꯪꯂꯛꯄ ꯇꯥꯔꯝꯃꯤ꯫ ꯑꯃꯨꯛ ꯇꯨꯃꯤꯟꯅ ꯂꯩꯈꯤ꯫ ꯆꯤꯡꯈꯩ ꯊꯣꯡꯗꯨ ꯑꯃꯨꯛ ꯍꯥꯡꯗꯣꯔꯛꯇꯨꯅ ꯏꯃꯨꯡꯗ ꯑꯃꯨꯛ ꯆꯪꯉꯤ꯫ ꯅꯨꯃꯤꯗꯥꯡ ꯑꯣꯏꯕꯒ ꯃꯤ ꯏꯆꯤꯛ ꯆꯤꯛꯏ꯫ ꯉꯥꯏꯍꯥꯛ ꯋꯥꯈꯜ ꯇꯧꯔꯒ ꯑꯩꯕꯨ ꯆꯠꯂꯒꯨꯝꯁꯤꯔꯥ ꯑꯃꯨꯛ ꯈꯟ ꯁꯨꯝ ꯂꯩ꯫ ꯉꯥꯏꯍꯥꯛ ꯂꯩꯔꯒ ꯑꯃꯨꯛ ꯊꯣꯔꯛꯏ꯫ ꯃꯥꯙꯕꯤꯒꯤ ꯌꯨꯝ ꯌꯧꯔꯝꯗꯥꯏꯗ ꯏꯁꯩꯗꯨ ꯑꯃꯨꯛ ꯁꯛꯂꯛꯏ꯫ ꯃꯌꯦꯛꯀ ꯂꯣꯏꯅꯅ ꯍꯟꯗꯛꯇꯤ ꯆꯤꯡꯈꯩ ꯀꯔꯤꯁꯨ ꯈꯟꯗ꯭ꯔꯦ꯫ ꯀꯗꯥꯏꯗꯅꯣ ꯃꯈꯣꯜꯁꯦ ꯍꯥꯏꯅ ꯃꯅꯥꯀꯣꯡ ꯊꯥꯡꯒꯠꯇꯨꯅ ꯇꯥꯊꯣꯛ ꯇꯥꯁꯤꯟ ꯇꯧꯅꯗꯨꯅ, ꯇꯥꯊꯣꯛ ꯇꯥꯁꯤꯟ ꯇꯧꯅꯗꯨꯅ, ꯑꯃꯠꯇ ꯑꯣꯏꯅ ꯄꯥꯜꯂꯝꯃꯤ, ꯑꯃꯠꯇ ꯆꯤꯡꯈꯩ ꯃꯥꯏꯀꯩ ꯈꯪꯗ ꯇꯥꯔꯤꯕ ꯏꯁꯩꯗꯨꯒꯤ ꯈꯣꯡꯒꯨꯜ ꯂꯤꯔꯨꯔꯤ꯫ ꯈꯣꯟꯖꯦꯜꯗꯨ ꯁꯨꯝ ꯁꯨꯝ ꯂꯥꯞꯊꯣꯛꯈꯤ꯫ ꯆꯤꯡꯈꯩ ꯃꯥꯙꯕꯤ ꯍꯣꯏꯗ ꯂꯥꯛꯄꯅꯤꯀꯣ ꯀꯣꯟꯅ ꯋꯥꯈꯜ ꯂꯥꯛꯇꯨꯅ ꯃꯥꯙꯕꯤꯒꯤ ꯃꯌꯨꯝꯗ ꯇꯝꯅ ꯑꯃꯨꯛ ꯆꯪꯉꯤ꯫ ꯑꯣꯖꯥ! ꯏꯟꯗꯣꯝꯆꯥ! ꯉꯟꯅ ꯊꯣꯡ ꯂꯣꯜꯂꯤꯗ꯫ ꯊꯥ ꯏꯕꯦꯝꯃ ꯊꯣꯡ ꯍꯥꯡꯗꯣꯛꯇꯨꯅ, "ꯍꯩꯃꯥ, ꯆꯤꯡꯈꯩ, ꯆꯪꯉꯣ, ꯆꯪꯉꯣ꯫ ꯆꯥꯛꯀ ꯆꯥꯔꯕꯣ ꯅꯪꯕꯣ?" "ꯍꯣꯏ, ꯍꯦꯛ ꯇꯣꯛꯄꯒꯅꯤ ꯂꯥꯛꯂꯤꯁꯦ꯫ ꯃꯥꯙꯕꯤ ꯉꯁꯤ ꯂꯥꯛꯇꯕꯗꯨꯗ ꯀꯔꯤ ꯑꯆꯤꯟꯕ ꯂꯩꯔꯖꯥꯠꯅꯣ ꯍꯪꯒꯦꯅ꯫" ꯊꯥ ꯏꯕꯦꯝꯃ ꯃꯥꯏꯊꯣꯡ ꯈꯖꯤꯛ ꯍꯟꯖꯤꯟꯅ ꯍꯥꯏꯗꯣꯛꯂꯔꯣꯏꯗ ꯈꯟꯗꯨꯅ, "ꯑꯣ, ꯏꯕꯦꯝꯃꯗꯣ ꯃꯁꯥ ꯅꯨꯡꯉꯥꯏꯇꯦꯅ ꯆꯠꯍꯟꯗ꯭ꯔꯕ, ꯑꯗꯨꯒꯤꯅꯤ꯫ ꯅꯣꯏ ꯑꯣꯖꯥꯁꯨ ꯂꯩꯕꯅꯤ, ꯉꯥꯏꯍꯥꯛ ꯋꯥꯔꯤ ꯇꯧꯔꯝꯃꯨꯀꯣ꯫ ꯑꯩ ꯆꯥꯛ ꯊꯣꯡꯂꯝꯃꯅꯤ, ꯂꯣꯏꯁꯤꯜꯂꯨꯈꯤꯒꯦ꯫" ꯑꯁꯨꯝꯅ ꯑꯇꯣꯞꯄ ꯁ꯭ꯀꯨꯜꯒꯤ ꯋꯥꯔꯤ ꯈꯔ ꯇꯧꯔꯤꯉꯩꯗ ꯎꯄꯨ ꯃꯤꯡꯁꯦꯟ ꯀꯥꯏꯕꯒꯤ ꯃꯈꯣꯜ ꯌꯥꯝꯅ ꯍꯧꯅ ꯇꯥꯔꯝꯃꯤ꯫ ꯋꯥꯔꯤ ꯁꯥꯔꯝꯕꯗꯒꯤ ꯐꯨꯛ ꯐꯨꯛ ꯍꯧꯒꯠꯂꯤ꯫ ꯊꯥ ꯏꯕꯦꯝꯃꯁꯨ ꯆꯥꯛꯈꯨꯝꯗꯒꯤ ꯆꯦꯟꯊꯣꯔꯛꯏ꯫ ꯌꯣꯏ ꯃꯌꯥꯏꯒ ꯆꯤꯡꯈꯩꯒꯁꯨ ꯄꯥꯈꯠꯅ ꯃꯥꯙꯕꯤꯅ ꯍꯤꯞꯄꯤꯕ ꯀꯥ ꯇꯝꯅ ꯆꯦꯟꯁꯤꯜꯂꯤ꯫ ꯑꯗꯨꯕꯨ ꯃꯥꯙꯕꯤꯗꯤ ꯅꯤꯡꯉꯥꯏꯗꯅ ꯑꯗꯨꯃꯛ ꯃꯤꯀꯞ ꯊꯣꯛꯇꯨꯅ ꯇꯨꯝꯗꯨꯅ ꯂꯩꯔꯝꯃꯤ꯫ "ꯑꯣꯖꯥ, ꯍꯧꯖꯤꯛꯀꯤ ꯃꯈꯣꯜꯗꯨꯕꯨ ꯀꯗꯥꯏꯗꯒꯤ ꯑꯣꯏꯔꯖꯥꯠꯅꯣ?" "ꯑꯁꯤꯗ ꯂꯩꯔꯦ ꯏꯕꯨꯡꯉꯣ꯫ ꯊꯣꯡꯅꯥꯎ ꯃꯤꯡꯁꯦꯟ ꯑꯀꯥꯏꯕꯁꯤꯡꯁꯤ ꯌꯦꯡꯉꯣ꯫" "ꯃꯣꯏꯕꯥ, ꯍꯨꯔꯥꯟꯕꯅꯒꯗꯤ ꯑꯣꯏꯔꯝꯃꯣꯏꯀꯣ?" "ꯑꯗꯨꯃꯛꯇꯤ ꯃꯥꯟꯗꯦꯗ ꯏꯗꯣꯝꯆꯥ꯫" ꯑꯁꯨꯝꯅ ꯃꯣꯏ ꯑꯍꯨꯝꯃꯛ ꯊꯣꯡꯅꯥꯎ ꯃꯌꯥꯗ ꯆꯪꯗꯨꯅ ꯀꯣꯏꯌꯦꯡ ꯌꯦꯡꯉꯤ꯫ ꯑꯣꯟꯊꯣꯔꯛꯄꯗ ꯃꯥꯙꯕꯤ ꯑꯃꯨꯛ ꯂꯩꯔꯝꯗꯦ꯫ ꯃꯣꯏ ꯑꯍꯨꯝꯃꯛ ꯉꯛꯅ ꯑꯃꯅ ꯑꯃꯗ ꯉꯥꯏꯍꯥꯛ ꯌꯦꯡꯅꯗꯨꯅ ꯂꯩ꯫ "ꯃꯣꯏꯕꯥ, ꯍꯧꯖꯤꯛꯇ ꯍꯤꯞꯍꯧꯕꯅꯦ ꯏꯕꯦꯝꯃꯗꯣ꯫" "ꯑꯗꯨꯅꯤꯅꯦ ꯃꯃꯥ, ꯑꯃꯨꯛꯇ ꯌꯦꯡꯁꯤꯜꯂꯣ ꯊꯨꯅ꯫" ꯃꯄꯥꯟꯂꯣꯝꯗ ꯀꯧ ꯀꯧꯗꯨꯅ ꯆꯠꯈꯤ꯫ ꯆꯤꯡꯈꯩꯗꯤ ꯃꯇꯨꯡ ꯏꯟꯅ ꯏꯟꯅꯅ ꯀꯤꯈꯠꯂꯛꯏ ꯃꯁꯥꯗꯣ꯫ ꯑꯁꯨꯝꯅ ꯃꯥꯙꯕꯤꯕꯨ ꯀꯧ ꯀꯧꯗꯨꯅ ꯂꯥꯛꯄꯅ ꯃꯪꯒꯤꯒꯤ ꯌꯨꯝ ꯇꯝꯅ ꯑꯃꯨꯛ ꯊꯤꯕ ꯂꯥꯛꯏ ꯃꯣꯏ ꯑꯍꯨꯝꯃꯛ꯫ ꯃꯪꯒꯤ ꯃꯣꯏ ꯃꯌꯥꯝꯗꯨ ꯎꯕꯗ ꯄꯥꯈꯠꯅ, "ꯀꯩꯗꯧꯔꯒꯦꯅꯦꯍꯦ ꯅꯣꯏꯕꯣ? ꯏꯄꯥ ꯄꯥꯈꯠꯅ ꯎꯔꯤꯁꯤꯕꯣ?" "ꯇꯥꯗ, ꯏꯕꯦꯝꯃꯗꯨ ꯁꯤꯗꯒ ꯂꯥꯛꯄ꯭ꯔꯥꯅ ꯊꯤꯕ ꯂꯥꯛꯄꯅꯦ꯫" "ꯀꯩꯅꯣ ꯍꯥꯏꯁꯤꯕꯣ? ꯂꯥꯛꯇꯦꯅꯦ ꯑꯩꯈꯣꯏꯗꯗꯤ꯫ ꯀꯗꯥꯏ ꯆꯠꯂꯝꯒꯅꯤ ꯃꯥꯗꯤ? ꯈꯨꯜꯁꯤꯗ ꯃꯁꯛ ꯈꯪꯅꯕ ꯃꯤ ꯑꯃꯠꯇꯁꯨ ꯂꯩꯕ ꯅꯠꯇꯦ꯫ ꯈꯪꯅꯔꯤꯕ ꯍꯥꯏꯕꯨ ꯑꯩꯈꯣꯏ ꯈꯔꯁꯤꯇꯅꯤ꯫ ꯉꯥꯏꯈꯣ, ꯏꯕꯨꯡꯉꯣ ꯆꯤꯡꯈꯩ, ꯅꯣꯏꯗꯗꯤ ꯌꯦꯡꯂꯨꯔꯕ꯭ꯔꯥ? ꯍꯥ? ꯈꯨꯔꯥ ꯑꯩꯈꯣꯏꯗꯗꯤ ꯌꯦꯡꯂꯨꯗꯦ, ꯁꯤꯗ ꯍꯥꯟꯅ ꯂꯥꯛꯂꯤꯁꯤꯅꯤꯅꯦ꯫ ꯏꯕꯨꯡꯉꯣ, ꯂꯥꯛꯑꯣ, ꯅꯣꯏꯗ ꯑꯃꯨꯛ ꯌꯦꯡꯂꯨꯁꯤ꯫ ꯇꯥꯗꯅ ꯍꯥꯏꯁꯤ ꯆꯨꯝꯕꯁꯨ ꯌꯥꯏ꯫" ꯁꯤ ꯍꯥꯏꯅꯗꯨꯅ ꯃꯣꯏ ꯃꯔꯤꯃꯛ ꯑꯃꯨꯛ ꯆꯤꯡꯈꯩ ꯍꯣꯏꯗ ꯂꯥꯛꯂꯝꯃꯤ꯫ ꯆꯤꯡꯈꯩ ꯊꯣꯡ ꯍꯥꯡꯂꯒ ꯂꯩꯔꯝꯕꯗꯨꯗ ꯚꯥꯞ ꯇꯥꯔꯦ, ꯁꯣꯏꯗꯅ ꯂꯩꯔꯝꯃꯅꯤ ꯍꯥꯏꯕ꯫ "ꯑꯣꯖꯥ, ꯁꯣꯏꯗꯅ ꯂꯩꯔꯝꯃꯅꯤ꯫ ꯊꯣꯡꯁꯦ ꯉꯁꯥꯏ ꯃꯄꯥꯟꯗꯒꯤ ꯂꯣꯜꯂꯒ ꯂꯩꯍꯧꯕꯅꯤ, ꯍꯧꯖꯤꯛ ꯍꯥꯡꯂꯒ ꯂꯩꯔꯝꯃꯦ꯫" ꯍꯥꯏꯕꯒ ꯇꯧꯕꯒ ꯃꯥꯙꯕꯤ ꯆꯤꯡꯈꯩꯒꯤ ꯐꯃꯨꯡ ꯃꯌꯥꯗ ꯊꯥꯔꯤꯕ ꯇꯦꯕꯜꯒ ꯆꯤꯌꯔꯒꯗ ꯐꯝꯂꯒ ꯂꯥꯏꯔꯤꯛ ꯌꯦꯡꯗꯨꯅ ꯂꯩꯔꯝꯃꯤ꯫ ꯃꯪꯒꯤ, ꯆꯤꯡꯈꯩ ꯌꯣꯏ ꯃꯌꯥꯏ ꯇꯨꯃꯤꯟ ꯇꯨꯃꯤꯟ ꯋꯥ ꯉꯥꯡꯅꯗꯅ ꯉꯥꯏꯍꯥꯛ ꯇꯨꯃꯤꯟꯅ ꯂꯩꯅꯩ꯫ ꯊꯥ ꯏꯕꯦꯝꯃꯅ ꯃꯅꯥꯛ ꯆꯦꯟꯁꯤꯟꯗꯨꯅ, "ꯏꯕꯦꯝꯃ, ꯅꯪꯕꯨ ꯅꯣꯏ ꯑꯣꯖꯥ ꯑꯩꯈꯣꯏꯗ ꯂꯥꯛꯄꯗꯨ ꯎꯗ꯭ꯔꯕꯣ? ꯅꯪꯅ ꯁꯤꯗ ꯑꯃꯨꯛ ꯆꯠꯂꯝꯃꯤꯁꯤꯕꯣ?" ꯃꯥꯙꯕꯤ ꯂꯥꯏꯔꯤꯛ ꯌꯦꯡꯂꯝꯕꯗꯒꯤ ꯈꯪꯄ꯭ꯔꯦꯛ ꯈꯪꯉꯤ꯫ "ꯑꯩ ꯈꯪꯍꯧꯗ꯭ꯔꯦ ꯏꯃꯥ꯫ ꯃꯤꯀꯞ ꯊꯣꯔꯛꯄꯒ ꯊꯦꯡꯉꯦ ꯁꯤꯗꯤ ꯍꯥꯏꯔꯒ ꯆꯦꯜꯂꯛꯄꯅꯦ꯫ ꯑꯣꯖꯥꯁꯨ ꯂꯩꯔꯝꯗ꯭ꯔꯦ꯫ ꯀꯗꯥꯏ ꯆꯠꯈ꯭ꯔꯤꯖꯥꯠꯅꯣꯅ ꯉꯥꯏꯔꯝꯃꯤꯅꯤ ꯏꯃꯥ꯫" "ꯑꯗꯨꯕꯨ ꯍꯥꯏꯕ, ꯄꯨꯡ ꯀꯌꯥ ꯇꯥꯔꯒꯦ ꯌꯦꯡꯉꯨ ꯌꯥꯗ꯭ꯔꯣ? ꯑꯗꯨꯒ ꯑꯊꯦꯡꯕꯗ ꯅꯨꯄꯤꯅ ꯅꯇꯣꯝꯇ ꯆꯠꯄꯗꯣ ꯐꯠꯇꯦ꯫ ꯃꯇꯨꯡ ꯇꯣꯡꯅꯨꯀꯣ꯫ ꯆꯠꯀꯦ ꯍꯥꯏꯔꯁꯨ ꯏꯃꯥꯒ ꯄꯨꯟꯅ꯫ ꯚꯥꯞ ꯇꯥꯔꯕ?" "ꯀꯗꯥꯏꯗꯩ ꯃꯝꯕꯅꯣꯗ, ꯊꯥꯕꯜꯅ ꯄꯨꯡꯉꯥꯟ꯫ ꯑꯗꯨꯁꯨ ꯄꯨꯔꯅꯤꯃꯥ ꯃꯇꯨꯡ ꯅꯤꯅꯤ ꯄꯥꯟꯕ꯫" "ꯍꯣꯏ, ꯍꯣꯏ, ꯂꯥꯛꯑꯣ ꯏꯕꯦꯝꯃ, ꯍꯌꯦꯡꯗꯒꯤꯗꯤ ꯅꯣꯏ ꯑꯣꯖꯥꯁꯦ ꯑꯩꯈꯣꯏꯗ ꯑꯣꯏꯅ ꯀꯧꯔꯒ ꯇꯥꯍꯜꯂꯁꯤ꯫ ꯂꯥꯛꯑꯣ, ꯏꯃꯥꯅ ꯆꯥꯛꯁꯨ ꯂꯩꯔꯝꯃꯕꯅꯤ, ꯆꯥꯊꯣꯛꯂꯨꯔꯁꯤ ꯂꯥꯛꯑꯣ꯫ ꯑꯩꯈꯣꯏꯗꯤ ꯄꯥꯈꯠꯇꯨꯅ ꯀꯣꯏꯆꯦꯟ ꯆꯦꯟꯅꯔꯨꯔꯦꯗꯅ꯫" ꯑꯁꯨꯝꯅ ꯊꯦꯝꯗꯨꯅ ꯄꯨꯔꯛꯏ ꯊꯥ ꯏꯕꯦꯝꯃꯅ꯫ ꯃꯣꯏ ꯑꯍꯨꯝꯗꯨ ꯋꯥ ꯑꯃꯠꯇ ꯍꯥꯏꯔꯛꯀꯅꯨ ꯍꯥꯏꯅ ꯏꯪꯒꯤꯠ ꯇꯧꯏ꯫ "ꯑꯣꯖꯥ, ꯑꯗꯨꯗꯤ ꯑꯩ ꯂꯩꯖꯍꯧꯔꯒꯦ꯫ ꯍꯌꯦꯡ ꯁ꯭ꯀꯨꯜ ꯍꯜꯂꯛꯄꯒ ꯑꯣꯖꯥ ꯍꯣꯏꯗ ꯂꯥꯛꯆꯔꯒꯦ꯫" "ꯐꯔꯦ ꯏꯕꯨꯡꯉꯣ, ꯏꯕꯨꯡꯉꯣꯁꯨ ꯄꯪꯋꯥ ꯋꯥꯕꯤꯔꯦ꯫ ꯇꯥꯗ ꯆꯠꯂꯁꯦ꯫" ꯑꯁꯨꯝꯅ ꯃꯪꯒꯤꯒ ꯌꯣꯏ ꯃꯌꯥꯏꯒꯅ ꯊꯥ ꯏꯕꯦꯝꯃꯒ ꯃꯥꯙꯕꯤꯒꯤ ꯃꯇꯨꯡ ꯇꯞꯅ ꯇꯞꯅ ꯆꯠꯂꯤ꯫ ꯆꯤꯡꯈꯩꯅ ꯊꯣꯡ ꯍꯦꯛ ꯂꯣꯟꯁꯤꯟꯒꯦ ꯇꯧꯕꯗ ꯉꯁꯥꯏ ꯇꯥꯈꯤꯕ ꯏꯁꯩꯗꯨꯃꯛ ꯃꯥꯙꯕꯤꯅ ꯀꯣꯟꯊꯣꯡ ꯍꯦꯛ ꯂꯥꯟꯊꯣꯛꯈꯤꯕ ꯉꯪꯂꯛꯏ꯫